ꯏꯃꯥ ꯂꯩꯈꯣꯝꯗ ꯇꯩꯔꯅꯤꯌꯦ ꯑꯁꯣꯝꯗ ꯂꯥꯛꯑꯣꯗ꯭ꯔꯣ ꯅꯪꯕꯣ ꯀꯩꯁꯨ ꯇꯧꯔꯣꯏꯌꯦ ꯊꯕꯛ ꯂꯣꯏꯗ꯭ꯔꯤꯕꯣ ꯂꯣꯏꯗꯧꯔꯦꯗ ꯁꯤꯇ ꯉꯥꯏꯔꯤ ꯑꯁ ꯋꯥꯔꯝꯃꯅꯤꯌꯦ ꯂꯣꯏꯁꯤꯜꯂꯛꯑꯣꯀꯣ ꯑꯩ ꯉꯥꯏꯒꯦꯕ ꯆꯥꯛꯁꯨ ꯄꯣꯔꯛꯑꯕꯅꯦ ꯅꯨꯡꯁꯥꯅ ꯃꯔꯣꯝ ꯁꯥꯔꯀꯥꯟꯁꯤꯗ ꯂꯥꯛꯀꯅꯨ ꯌꯥꯗ꯭ꯔꯣ ꯅꯪꯕꯣ ꯏꯁ ꯅꯪ ꯂꯩꯔꯤꯁꯤꯗꯤ ꯅꯨꯡꯁꯥꯒ ꯃꯋꯥ ꯑꯝꯇ ꯂꯧꯗꯦꯀꯣ ꯍꯩꯃꯥ ಚಾಕ್ಲೋಯ್ರವಾರ ಥೀರೋ ಚಾರಗೆ ಚಾಕ್ಲೋಯ್ ಜರೆ ಚಾಬೀರರೋ ಚಾಕ್ಲೋಯ್ ಜರೆ ಚಾಬೀರರೋ ಹೌಬ ಹೌತಬ ಥಿಬಿನು ಲಾಯ್ರವಿಗೆ ಮಾಥೆನಿ ಹೈತಾ ಹೈತಾನ ಥೋಂ ಜವನಿ ಯಾರೇ asukki mati khiwa ita hazara ba khoi bu da sandra kansida no no kai main sandri another one Tamo, chapure. Kun kira ga lakana. Galo, abu kumo. Ai, lau suba hai di. Abu jadi ka lau na wana ri ba.